ꯀꯩꯅꯣ ꯀꯩꯅꯣ ꯍꯥꯏ ꯑꯗꯨꯝ ꯍꯥꯏ ꯉꯥꯛꯇꯅꯦ꯫ ꯑꯗꯣ ꯍꯥꯏꯗ꯭ꯔꯦ꯫ ꯍꯥꯏꯔꯣ, ꯍꯥꯏꯔꯣ, ꯍꯥꯏꯗ꯭ꯔꯦ, ꯍꯥꯏꯗ꯭ꯔꯦ꯫ ꯉꯁꯤ ꯊꯤꯟꯕꯤꯔꯤꯕ ꯄꯥꯏ ꯄꯨꯝꯅꯃꯛꯄꯨ ꯑꯩꯅ ꯏꯀꯣꯛ ꯅꯣꯟꯅ ꯈꯨꯔꯨꯝꯖꯔꯤ꯫ ꯑꯗꯨꯒ ꯑꯩꯒꯤ ꯏꯄꯥ ꯏꯀꯣꯛ ꯅꯣꯟꯅ ꯈꯨꯔꯨꯝꯖꯔꯤ꯫ ꯀꯔꯤ ꯍꯥꯏꯒꯗꯕꯅꯣ ꯈꯪꯗꯦ꯫ ꯑꯩꯁꯨ ꯌꯥꯝꯅ ꯍꯩꯖꯗꯦ꯫ ꯑꯗꯨꯒ ꯑꯩꯈꯣꯏ ꯄꯥꯅ ꯑꯩꯈꯣꯏꯕꯨ ꯌꯥꯝ ꯄꯤꯛꯅ ꯃꯦꯇ꯭ꯔꯤꯛ ꯍꯦꯛ ꯊꯥꯕ ꯃꯇꯝꯗ ꯊꯥꯗꯣꯛꯇꯨꯅ ꯆꯠꯈꯤꯕ ꯑꯩꯒꯤ ꯊꯃꯣꯏꯁꯦ ꯌꯥꯝꯅ ꯊꯃꯣꯏ ꯅꯨꯡꯁꯤ, ꯌꯥꯝꯅ ꯆꯥꯛꯑꯦ꯫ ꯂꯥꯏꯔꯤꯛꯀꯤ ꯃꯔꯝꯗ ꯑꯣꯏꯔꯕꯁꯨ, ꯈꯪꯗꯕ ꯀꯌꯥ ꯂꯩꯔꯕꯁꯨ, ꯍꯪꯕꯒꯤ ꯃꯄꯥꯟꯗ ꯀꯅꯥꯝꯇ ꯃꯥꯡꯗ ꯂꯩꯇꯕ ꯌꯥꯝꯅ ꯅꯨꯡꯉꯥꯏꯇꯦ꯫ ꯄꯦꯟꯗꯕ ꯀꯌꯥ ꯆꯥꯛ ꯆꯥꯔꯒ ꯅꯪ ꯄꯥꯏꯔꯣ꯫ ꯄꯤꯛꯏꯉꯩꯗꯒꯤ ꯂꯣꯏꯅꯅ ꯂꯥꯛꯄꯁꯦ ꯑꯩꯈꯣꯏꯒꯤ ꯏꯄꯥꯅꯤ ꯍꯥꯏꯗꯨꯅ ꯏꯄꯥꯗ ꯀꯤꯕ, ꯍꯪꯒꯣꯏꯕ ꯑꯗꯨꯝꯕꯗꯣ ꯑꯃꯠꯇ ꯌꯥꯎꯔꯛꯇꯦ꯫ ꯏꯄꯥꯅ ꯖꯍꯥ ꯈꯪꯗꯕꯗꯣ ꯃꯉꯣꯟꯗ ꯍꯪꯖꯕꯗꯤ ꯌꯥꯝꯅ ꯍꯔꯥꯎꯏ꯫ ꯃꯥꯅ ꯂꯣꯏꯅ ꯍꯥꯏꯔꯛꯇꯣꯏꯅꯤ꯫ ꯏꯪꯂꯤꯁꯀꯤ ꯋꯥꯔꯗ ꯑꯃꯇ ꯍꯪꯉꯁꯨ ꯍꯥꯏꯔꯛꯇꯣꯏꯅꯤ꯫ ꯑꯗꯣ ꯑꯩꯈꯣꯏꯗꯤ ꯄꯤꯛꯏꯉꯩꯗ ꯈꯪꯗꯕꯅꯤꯅ, ꯐꯠꯇꯕ ꯃꯔꯣꯟ, ꯏꯪꯂꯤꯁꯀꯤ ꯐꯠꯇꯕ ꯃꯔꯣꯟ ꯑꯃ ꯑꯩꯅ ꯈꯪꯗꯗꯅ ꯑꯣꯖꯥꯗ ꯍꯪꯉꯤ꯫ ꯑꯗꯣ ꯃꯥꯅ ꯃꯤꯅꯤꯡꯗꯣ ꯂꯣꯏꯅ ꯍꯥꯏꯕ꯫ ꯑꯗꯨ ꯃꯤꯇꯤꯡꯗꯣ ꯈꯪꯉ ꯃꯇꯨꯡꯗꯗꯤ, ꯑꯣ, ꯑꯁꯤ ꯑꯣꯏꯕꯣꯏꯔꯦ꯫ ꯑꯗꯨꯃꯥꯏꯅꯕꯨ ꯑꯩꯈꯣꯏ ꯂꯧꯕꯤꯅꯔꯒ ꯂꯥꯛꯏ꯫ ꯃꯁꯤ ꯃꯥ ꯂꯩꯔꯝꯃꯗꯤ ꯌꯥꯝ ꯅꯨꯡꯉꯥꯏꯅꯤ ꯍꯥꯏꯅ ꯑꯗꯨꯃꯥꯏꯅ ꯈꯟꯕ ꯋꯥꯈꯜꯁꯤ ꯑꯗꯨꯝ ꯈꯟꯗꯨꯅ ꯂꯩ꯫ ꯑꯗꯨꯒ ꯃꯇꯝ ꯆꯥꯗꯅ ꯂꯩꯈꯤꯗꯕꯁꯤꯁꯨ ꯍꯧꯖꯤꯛꯀꯤ ꯃꯇꯝꯗꯗꯤ ꯁꯨꯒꯔ ꯍꯥꯏꯕꯁꯦ ꯌꯥꯝꯅ ꯂꯨꯕ ꯂꯥꯏꯅꯥ ꯑꯗꯨ ꯑꯣꯏꯈ꯭ꯔꯕꯅꯤ꯫ ꯍꯧꯖꯤꯛꯀꯥꯟ ꯂꯩꯔꯝꯃꯗꯤ ꯂꯥꯏꯅ ꯂꯥꯏꯅꯥꯗꯣ ꯂꯥꯌꯦꯡꯕ ꯉꯝꯒꯗ꯭ꯔꯥ ꯍꯥꯏꯅ ꯈꯜꯂꯤ꯫ ꯃꯆꯥ ꯃꯁꯨ ꯑꯩꯈꯣꯏ ꯃꯌꯥꯝ ꯄꯨꯝꯅꯃꯛꯄꯨ ꯇꯨꯡꯗ ꯅꯥꯗ ꯌꯦꯛꯇꯅ ꯅꯨꯡꯉꯥꯏ ꯌꯥꯏꯐꯅ ꯊꯝꯅꯕꯒꯤꯗꯃꯛꯇ ꯊꯝꯕꯤꯖꯔꯤ꯫ ꯁꯤ ꯍꯥꯏꯔꯒ ꯂꯣꯏꯁꯤꯟꯖꯔꯒꯦ꯫ ꯌꯥꯝ ꯐꯖꯔꯦ꯫ ꯑꯩꯈꯣꯏꯒꯤ ꯏꯆꯟꯅꯨꯄꯤ ꯑꯩꯈꯣꯏꯒꯤ ꯀꯧꯕꯤꯁꯅꯥꯅ ꯊꯃꯣꯏ ꯀꯥꯏꯅ ꯍꯥꯏꯈꯤꯕ, ꯃꯥꯅ ꯄꯤꯛꯂꯤꯉꯩꯗ ꯅꯪꯈꯤꯕ ꯊꯧꯗꯣꯛ ꯀꯌꯥꯗꯣ ꯃꯥꯅ ꯉꯁꯤ ꯅꯧꯍꯧꯅ ꯅꯤꯡꯁꯤꯡꯂꯛꯇꯨꯅ ꯌꯥꯝ ꯄꯨꯛꯅꯤꯡ ꯅꯨꯡꯁꯤꯈ꯭ꯔꯦ꯫ ꯀꯧꯕꯤꯁꯅꯥꯕꯨ ꯊꯥꯒꯠꯆꯔꯤ꯫ ꯃꯊꯪꯗ ꯑꯩꯈꯣꯏꯒꯤ ꯄ꯭ꯔꯇꯤꯚꯥ, ꯄ꯭ꯔꯇꯤꯚꯥ꯫ ꯃꯥꯡꯗ ꯂꯦꯡꯁꯤꯟꯕꯤꯔꯤꯕ ꯏꯃꯥ ꯏꯕꯦꯜ, ꯏꯄꯥ ꯏꯄꯨ ꯃꯌꯥꯝ ꯈꯨꯔꯨꯝꯖꯔꯤ꯫ ꯄꯨꯄꯨꯒꯤ ꯐꯪꯁꯟꯁꯦ ꯑꯩ ꯂꯥꯛꯄꯗꯤ ꯑꯗꯨꯝ ꯂꯥꯛꯏ, ꯆꯍꯤ ꯈꯨꯗꯤꯡꯒꯤ ꯂꯥꯛꯏꯀꯣ꯫ ꯑꯗꯣ ꯃꯌꯥꯝꯅ ꯑꯩꯁꯦ ꯈꯪꯕꯤꯕ꯭ꯔꯥ ꯈꯪꯕꯤꯗꯕ꯭ꯔꯥꯗꯤ ꯈꯪꯗꯦ꯫ ꯑꯩꯒꯤ ꯃꯤꯡ ꯄ꯭ꯔꯇꯤꯚꯥ, ꯇꯥꯎꯔꯦꯝꯕꯝꯒꯤ ꯄ꯭ꯔꯇꯤꯚꯥ ꯀꯧꯋꯦ ꯑꯩꯒꯤ ꯃꯤꯡ꯫ ꯑꯗꯨ ꯑꯩꯈꯣꯏꯁꯦ ꯍꯧꯖꯤꯛꯀꯤ ꯆꯍꯤ ꯈꯨꯗꯤꯡꯒꯤ ꯐꯪꯁꯟ ꯇꯧꯔꯛꯄ ꯀꯧꯔꯛꯇꯅ ꯂꯥꯛꯇ ꯌꯥꯗꯦ, ꯅꯪ ꯌꯥꯎꯗ ꯌꯥꯗꯦꯅ ꯑꯩꯁꯦ ꯂꯩꯀꯥꯏꯁꯤꯒꯤ ꯃꯦꯝꯕꯔ ꯑꯣꯏꯅ, ꯏꯃꯨꯡꯁꯤꯒꯤ ꯃꯦꯝꯕꯔ ꯑꯣꯏꯅ ꯑꯩꯁꯦ ꯌꯥꯝꯅ ꯅꯨꯡꯁꯤꯕꯤꯗꯨꯅ ꯇꯧꯕꯤꯔꯛꯄꯒꯤꯗꯃꯛꯇ ꯏꯗꯣꯝꯆꯥꯕꯨꯁꯨ ꯑꯩꯅ ꯍꯟꯅ ꯍꯟꯅ ꯊꯥꯒꯠꯆꯔꯤ꯫ Thank you. ꯑꯗꯨꯒ ꯉꯁꯤ ꯑꯩꯅ ꯏꯄꯨꯁꯤꯒꯤ ꯃꯥꯒꯤ ꯄꯔꯕ ꯑꯃ ꯌꯥꯎꯕ ꯐꯪꯖꯕꯁꯦ, ꯁꯤꯁꯨ ꯑꯩ ꯌꯥꯝ ꯍꯥꯏꯅꯤꯡꯉꯥꯏ ꯂꯩꯇꯅ ꯌꯥꯝ ꯍꯔꯥꯎꯋꯦ꯫ ꯑꯗꯨꯅ ꯁꯤ ꯋꯥꯍꯩ ꯃꯇꯦꯛ ꯍꯥꯏꯔꯒ ꯃꯊꯪꯗ ꯃꯌꯥꯝꯁꯨ ꯈꯨꯔꯨꯝꯖꯔꯤ꯫ ꯊꯥꯒꯠꯆꯔꯤ, ꯄ꯭ꯔꯇꯤꯚꯥꯕꯨ꯫ ꯑꯩꯈꯣꯏꯒꯤ ꯔꯨꯈꯝ ꯂꯥꯡꯕꯟ, ꯍꯣꯏ, ꯅꯪ ꯂꯥꯛꯑꯣ, ꯅꯪꯒꯤ ꯄꯥꯂꯤ ꯇꯥꯔꯦ꯫ ꯅꯪ ꯋꯥꯍꯩ ꯑꯃꯇ ꯍꯥꯏꯖꯔꯒ꯫ ꯄ꯭ꯔꯤꯊꯤꯕꯤꯕꯨ ꯑꯩꯍꯥꯛ ꯅꯣꯡꯊꯣꯝꯕꯝ ꯇꯣꯟꯖꯥꯏ, ꯑꯩꯍꯥꯛꯅ ꯉꯁꯤꯒꯤ ꯊꯧꯔꯝ ꯑꯁꯤꯒꯤ ꯑꯩꯒꯤ ꯏꯄꯥꯒꯤ ꯃꯄꯣꯛ ꯅꯨꯃꯤꯠ ꯑꯁꯤꯒꯤ ꯊꯧꯔꯝ ꯑꯁꯤꯗ ꯂꯦꯡꯁꯤꯟꯕꯤꯔꯤꯕ ꯃꯌꯥꯝ ꯌꯥꯝꯅ ꯍꯟꯅ ꯍꯟꯅ ꯈꯨꯔꯨꯝꯖꯔꯤ꯫ ꯑꯩꯒꯤ ꯏꯄꯥꯒꯤ ꯃꯔꯝꯗ ꯈꯤꯇꯪ ꯑꯩꯍꯥꯛꯅ ꯍꯥꯏꯗꯤ ꯑꯩꯈꯣꯏꯗ ꯀꯃꯥꯏꯅ ꯇꯥꯛꯄꯤꯔꯝꯃꯤ, ꯀꯔꯤ ꯇꯧꯔꯝꯃꯤ ꯍꯥꯏꯕꯗꯣ ꯑꯗꯨꯒꯤ ꯃꯔꯝꯗ ꯈꯤꯇꯪ ꯑꯩꯅ ꯐꯣꯡꯗꯣꯛꯆꯒꯦ꯫ ꯑꯩꯈꯣꯏ ꯏꯄꯥꯁꯦ ꯅꯨꯡꯊꯤꯜ ꯈꯨꯗꯤꯡ ꯄꯦꯄꯔ ꯌꯥꯝꯅ ꯄꯥꯔꯝꯃꯤ꯫ ꯑꯗꯣ ꯑꯩꯈꯣꯏꯅ ꯏꯄꯥꯁꯤꯅ ꯇꯨꯝꯃꯝꯗꯥꯏꯁꯤꯗ ꯑꯩꯈꯣꯏꯁꯦ ꯀꯧꯔ ꯀꯧꯔꯒ ꯄꯦꯄꯔꯁꯦ ꯄꯥꯍꯜꯂꯒ, ꯏꯄꯥꯅ ꯁꯨꯝ ꯇꯨꯝꯈꯤꯕ, ꯑꯩꯈꯣꯏꯅ ꯄꯦꯄꯔꯁꯦ ꯄꯥꯗꯨꯅ ꯂꯩꯕ꯫ ꯑꯗꯨꯗ ꯁꯤ ꯄꯦꯄꯔ ꯄꯥꯕꯒꯤ ꯃꯇꯥꯡꯁꯤꯗ ꯍꯥꯏꯗꯤ ꯑꯩꯈꯣꯏ ꯏꯆꯤꯜ ꯏꯅꯥꯎ ꯍꯥꯏꯗꯤ ꯄꯥꯕꯁꯦ ꯇꯟꯅꯕꯅꯦ꯫ ꯑꯗꯨꯗꯩꯗꯤ ꯑꯃ ꯑꯃ ꯂꯧꯇꯥꯅꯅ ꯂꯩꯕ꯫ ꯑꯗꯨꯕꯨ ꯈ꯭ꯋꯥꯏꯗꯒꯤꯗꯤ ꯑꯩꯅ ꯍꯦꯟꯅ ꯌꯥꯝꯅ ꯄꯥꯔꯝꯃꯦꯕ ꯑꯩꯈꯣꯏ ꯄꯥꯕꯒꯤ ꯃꯔꯛꯇ ꯆꯪꯅ ꯆꯪꯅ꯫ ꯑꯗꯣ ꯃꯇꯝꯗꯣ ꯑꯩꯈꯣꯏ ꯌꯥꯝꯅ ꯇꯜꯂꯝꯃꯤ, ꯄꯦꯄꯔꯁꯦ ꯄꯥꯕꯒꯤ ꯃꯇꯥꯡꯁꯤꯗ꯫ ꯑꯗꯨ ꯄꯥꯕꯨꯡꯅꯁꯨ ꯄꯥꯍꯜꯂꯤꯗꯣ ꯉꯁꯤꯗꯤ ꯑꯩꯈꯣꯏ ꯈꯪꯕ ꯉꯝꯃꯦ꯫ ꯀꯔꯤ ꯃꯔꯝꯒꯤ ꯄꯥꯍꯜꯂꯝꯃꯤꯅꯣ ꯍꯥꯏꯕꯁꯦ꯫ ꯑꯗꯨꯃꯥꯏꯅ ꯍꯥꯏꯗꯤ ꯑꯩꯈꯣꯏꯁꯨ ꯋꯥꯐꯝꯁꯨ ꯃꯌꯥꯝ ꯑꯃ ꯂꯩ꯫ ꯍꯥꯏꯗꯤ ꯑꯩꯈꯣꯏꯅ ꯂꯥꯏꯔꯤꯛ ꯀꯃꯤꯁꯅꯔꯅ ꯍꯥꯏꯔꯤꯕ ꯃꯇꯨꯡ ꯏꯟꯅ ꯑꯩꯈꯣꯏꯅ ꯈꯪꯗꯕ ꯋꯥꯍꯩ ꯑꯃ ꯍꯥꯏꯔꯨꯕꯗ ꯄꯥꯕꯨꯡꯅ ꯑꯗꯩꯗꯤ ꯍꯦꯛꯇ ꯃꯥꯒꯤ ꯃꯤꯅꯤꯡꯗꯣ ꯍꯟꯗꯣꯛꯑꯦ ꯍꯦꯛꯇ ꯍꯥꯏ꯫ ꯑꯗꯨꯅ ꯑꯩꯈꯣꯏꯅ ꯑꯩꯈꯣꯏ ꯄꯥꯕꯨꯡ ꯃꯥ ꯃꯁꯥꯅ "ꯑꯩꯁꯦ ꯅꯣꯏꯒꯤ ꯗꯤꯛꯁꯅꯔꯤꯅꯤ", ꯑꯩꯈꯣꯏ ꯄꯥꯕꯨꯡꯅ ꯍꯦꯛꯇ ꯍꯥꯏꯌꯦꯕ꯫ ꯑꯗꯨꯃꯥꯏꯅ ꯑꯇꯩꯁꯨ ꯀꯟꯅ ꯅꯥꯔꯛꯄꯒꯤ ꯃꯇꯥꯡꯗ ꯃꯥꯅ ꯑꯗꯨꯝ ꯍꯥꯏꯗꯤ ꯏꯁꯩ ꯑꯃ ꯁꯛꯏ꯫ ꯁꯛꯑꯣꯅꯦ꯫ ꯏꯁꯩ ꯑꯃ ꯁꯛꯏ꯫ ꯑꯩ ꯁꯨꯝ ꯐꯥꯒꯤ ꯑꯣꯏ ꯀꯔꯤ ꯑꯣꯏ꯫ ꯀꯩꯅꯣ, ꯀꯩꯅꯣ, ꯋꯥ ꯇꯥꯏ꯫ ꯅꯥꯕꯒꯤ ꯃꯇꯥꯡꯗ ꯏꯪꯊꯝꯊꯥꯗ ꯅꯨꯡꯁꯥꯗ ꯆꯪꯉꯦ ꯑꯂꯥꯡꯕ, ꯏꯪꯊꯝꯊꯥꯗ ꯆꯪꯉꯦ, ꯑꯔꯨꯕꯗ ꯆꯪꯉꯦ ꯏꯪꯕ꯫ ꯑꯗꯩ ꯑꯩꯈꯣꯏ ꯄꯥꯕꯨꯡꯅ ꯍꯥꯏꯌꯦ, "ꯀꯔꯤꯅꯣ ꯇꯧꯔꯤꯁꯤꯕꯣ? ꯅꯨꯡꯁꯥꯗ ꯐꯝꯃꯦ ꯂꯥꯡꯉꯤ, ꯏꯪꯊꯝꯊꯥꯗ ꯑꯔꯨꯕꯗ ꯆꯪꯉꯦ ꯏꯪꯉꯤ, ꯀꯔꯤ ꯇꯧꯗꯣꯏꯅꯣ?" ꯑꯩꯈꯣꯏꯁꯦ ꯀꯩꯅꯣ ꯍꯦꯛꯇ ꯍꯪꯒꯠꯄ ꯇꯧꯕꯅꯤ꯫ ꯁꯨꯃꯥꯏꯅ ꯐꯥꯒꯤꯁꯨ ꯈꯔꯗꯤ ꯑꯣꯏꯔꯦ꯫ ꯃꯌꯥꯝ ꯄꯨꯝꯅꯃꯛ ꯂꯣꯏꯅ ꯏꯃꯣꯁꯟꯗ ꯂꯣꯏꯅ ꯑꯣꯏꯈ꯭ꯔꯕꯅꯤꯅ ꯑꯩꯅ ꯈꯔ ꯐꯅꯤꯗ ꯑꯣꯏꯅ ꯆꯠꯂꯦ꯫ ꯁꯤ ꯍꯥꯏꯖꯔꯒ ꯑꯩ ꯂꯣꯏꯁꯤꯟꯖꯔꯦ꯫ ꯀꯅꯥ ꯀꯅꯥꯗ ꯍꯥꯏꯅꯤꯡꯉꯥꯏ ꯍꯥꯏꯕ ꯃꯤ ꯂꯩꯕ꯭ꯔꯣ? ꯍꯥꯏꯅꯤꯡꯉꯥꯏ ꯍꯥꯏꯕ꯭ꯔꯣ? ꯂꯥꯎꯅꯦ꯫ ꯑꯃꯅꯤ ꯑꯃꯅꯤꯒ ꯍꯥꯏꯅꯨ꯫ ꯅꯪꯗꯤ ꯈꯔ ꯄꯥꯕꯁꯨ ꯎꯍꯧꯗꯦ꯫ ꯑꯃ, ꯑꯃ ꯍꯥꯏꯔꯣ꯫ ꯑꯩ ꯀꯩ ꯍꯥꯏꯗꯣꯏꯅꯣ ꯈꯪꯗꯦ꯫ ꯑꯩ ꯀꯩ ꯍꯥꯏꯗꯣꯏꯅꯣꯁꯨ ꯈꯪꯗꯦ꯫ ꯌꯥꯝ ꯐꯖꯅ ꯑꯩꯁꯨ ꯆꯍꯤ ꯆꯍꯤꯒꯤ ꯁꯤꯗꯩꯗꯅꯦ ꯑꯩꯈꯣꯏꯒꯤ ꯊꯧꯔꯝꯁꯦ ꯌꯥꯎꯕ ꯐꯪꯉꯤ꯫ ꯏꯅꯦꯝꯕꯣꯛꯇꯒꯤ ꯑꯩꯁꯨ ꯋꯥꯔꯤ ꯈꯔ ꯑꯗꯨꯝ ꯇꯥꯏ꯫ ꯑꯗꯒꯤ ꯏꯆꯦꯒꯤ ꯃꯔꯝꯗ ꯋꯥꯔꯤ ꯇꯥꯕꯁꯦꯀꯣ, ꯍꯥꯏꯕꯗꯤ ꯅꯨꯡꯉꯥꯏꯕ ꯑꯐꯕ ꯈꯛꯇ ꯇꯥꯏ꯫ ꯑꯩꯈꯣꯏꯁꯨ ꯇꯝꯅꯤꯡꯉꯥꯏ ꯃꯌꯥꯝ ꯂꯩ, ꯂꯩꯔꯕ ꯇꯥꯔꯁꯨ ꯃꯌꯥꯝ ꯍꯥꯏꯔꯒ ꯈꯣꯠꯂꯒ ꯋꯥꯔꯤ ꯋꯥꯍꯪꯕꯁꯨ ꯌꯥꯏ꯫ ꯑꯗꯣ ꯁꯤꯒꯨꯝꯕ ꯑꯐꯥꯎꯕ ꯃꯤꯁꯦ ꯂꯥꯏꯅ ꯆꯥꯡ ꯆꯥꯡꯅ ꯇꯤꯟꯕ ꯀꯥꯟꯗꯗꯤ ꯂꯥꯏꯁꯤꯡꯁꯤꯅ ꯌꯥꯡ ꯌꯥꯡꯅ ꯐꯒꯠꯂꯦꯕ ꯁꯤꯒꯨꯝꯕ ꯑꯐꯕ ꯃꯤꯁꯤꯡꯁꯦ꯫ ꯑꯩꯈꯣꯏꯁꯨ ꯁꯤꯒꯨꯝꯕ ꯑꯐꯕ ꯃꯤꯁꯤꯡꯁꯦ, ꯑꯩꯈꯣꯏ ꯑꯟꯇꯔꯥꯗ ꯄꯥꯜꯂꯤ, ꯑꯩꯈꯣꯏꯒꯤ ꯃꯤ ꯁꯨꯃꯥꯏꯅ ꯂꯩ ꯀꯥꯏꯅ ꯑꯩꯈꯣꯏꯁꯨ ꯍꯥꯏꯗꯤ ꯃꯃꯣꯟ ꯊꯣꯛꯄ ꯅꯨꯡꯉꯥꯏꯕ ꯐꯥꯎꯔꯦꯕ, ꯃꯤꯅ ꯍꯥꯏꯖꯕ ꯈꯛꯇꯅꯤ꯫ ꯁꯨꯃꯥꯏꯅ ꯑꯩꯈꯣꯏ ꯃꯤ, ꯑꯩꯈꯣꯏ ꯁꯨꯃꯥꯏꯅ ꯑꯐꯕ ꯃꯤ ꯑꯃ, ꯂꯥꯏꯔꯤꯛ ꯂꯥꯏꯁꯨ ꯍꯩꯕ, ꯑꯐꯕ ꯃꯤ, ꯈꯣꯠꯄ ꯃꯤ, ꯂꯥꯏꯔꯤꯛ ꯍꯩꯕ ꯃꯤ ꯀꯥꯏꯕꯁꯦ ꯑꯩꯈꯣꯏ ꯃꯤꯉꯣꯟꯗ ꯍꯥꯏꯕꯁꯦ ꯈꯔꯅꯦ ꯅꯨꯡꯉꯥꯏ꯫ ꯑꯩꯈꯣꯏꯒꯤ ꯃꯤ ꯁꯨꯃꯥꯏꯅ ꯑꯣꯏꯕꯁꯦꯀꯣ꯫ ꯍꯥꯏꯕꯗꯣ ꯑꯩꯈꯣꯏꯁꯨ ꯎꯅꯕ ꯐꯪꯍꯧꯗ꯭ꯔꯦ꯫ ꯑꯩꯈꯣꯏꯁꯨ ꯏꯅꯦꯝꯕꯣꯛ ꯑꯩꯒꯤ ꯑꯗꯨꯝ ꯏꯅꯦꯝꯕꯣꯛꯅ ꯍꯥꯏ ꯁꯨꯃꯥꯏꯅ ꯑꯩꯈꯣꯏ ꯏꯕꯨꯡꯒꯤ ꯌꯣꯠꯂꯣꯅꯤ ꯆꯥꯗꯣꯏꯅꯤ꯫ ꯂꯥꯏꯔꯤꯛꯁꯨ ꯍꯩ, ꯌꯥꯝ ꯐꯕ ꯄꯥꯎꯇꯥꯛ ꯄꯤ ꯑꯩꯉꯣꯟꯗ ꯁꯨꯃꯥꯏꯅꯒ ꯍꯥꯏꯕꯁꯦ ꯑꯩꯈꯣꯏꯁꯨ ꯅꯨꯡꯉꯥꯏ꯫ ꯑꯗꯣ ꯐꯪꯗꯤ ꯐꯪꯍꯧꯗ꯭ꯔꯦ꯫ ꯑꯩꯈꯣꯏꯁꯨ ꯂꯩꯔꯝꯃꯗꯤ ꯏꯁꯩ ꯈꯪꯗꯦ, ꯑꯃ ꯈꯪꯗꯦ, ꯑꯃ ꯈꯪꯗꯦ, ꯍꯥꯏꯕꯗꯤ ꯇꯝꯃꯝꯕꯁꯨ ꯌꯥꯏ꯫ ꯑꯩꯈꯣꯏꯁꯨ ꯑꯗꯣ ꯑꯩꯈꯣꯏ ꯐꯪꯅꯍꯧꯗ꯭ꯔꯦ꯫ ꯑꯗꯨꯕꯨ ꯊꯧꯔꯝ ꯀꯩꯀꯩ ꯌꯥꯎꯕꯁꯦ ꯂꯥꯏꯔꯦꯝꯕꯤꯗ ꯎꯔꯝꯕꯁꯨ ꯌꯥꯏ꯫ ꯑꯩꯈꯣꯏꯅꯁꯨ ꯑꯐꯕ, ꯑꯩꯈꯣꯏ ꯑꯐꯕ ꯑꯣꯏꯍꯧꯔꯁꯨ ꯑꯩꯈꯣꯏ ꯏꯆꯥ ꯏꯁꯨꯗ ꯑꯐꯕ ꯄꯤꯕꯤꯅꯕꯒꯤ ꯑꯩꯅ ꯅꯤꯖꯔꯤ꯫ ꯑꯩꯈꯣꯏꯁꯨ ꯃꯌꯥꯝ ꯃꯃꯥꯡꯗ ꯃꯤꯅ ꯑꯗꯨꯝ ꯅꯨꯡꯉꯥꯏ ꯍꯥꯏꯕꯗꯣ ꯑꯣꯏꯍꯟꯅꯤꯡꯉꯤ ꯑꯩꯈꯣꯏꯁꯨ꯫ ꯁꯤ ꯍꯥꯏꯔꯒ ꯑꯩ ꯂꯣꯏꯖꯔꯦ꯫ ꯌꯥꯝ ꯐꯖꯅ ꯐꯣꯡꯕꯤꯔꯦ꯫ ꯕꯤꯅꯣꯗꯤꯅꯤꯒꯤ ꯋꯥꯐꯝ ꯑꯁꯦ ꯌꯥꯝꯅ ꯐꯖꯕ ꯋꯥꯐꯝꯅꯤ꯫ ꯀꯔꯤꯒꯨꯝꯕ ꯂꯩꯔꯝꯃꯗꯤ ꯃꯍꯥꯛꯁꯨ ꯑꯐꯕꯒꯤ ꯅꯣꯂꯦꯖ ꯈꯔꯗꯤꯁꯨ ꯐꯪꯖꯔꯝꯒꯗꯕꯅꯤ꯫ ꯑꯗꯣ ꯉꯟꯇꯥꯅ ꯆꯠꯈ꯭ꯔꯕꯅꯤꯅ ꯃꯥꯁꯨ ꯎꯍꯧꯗ꯭ꯔꯦ꯫ ꯃꯊꯪꯗ ꯑꯩꯈꯣꯏꯒꯤ ꯍꯧꯖꯤꯛ ꯑꯗꯣꯝꯆꯥ ꯂꯩꯀꯣ, ꯂꯩꯇꯦꯗ꯫ ꯑꯔꯣꯏꯕ ꯑꯣꯏꯅ ꯑꯔꯣꯏꯕ ꯑꯣꯏꯅ ꯑꯩꯍꯥꯛꯅ ꯉꯁꯤꯒꯤ ꯏꯄꯥꯒꯤ ꯊꯧꯔꯝꯁꯤꯗ ꯂꯦꯡꯕꯤꯔꯤꯕ ꯃꯤꯌꯥꯝ ꯄꯨꯝꯅꯃꯛꯄꯨ ꯁꯤꯗ ꯁꯔꯨꯛ ꯌꯥꯗꯨꯅ ꯂꯩꯕꯤꯔꯤꯁꯤꯕꯨꯁꯨ ꯑꯩꯅ ꯍꯟꯅ ꯍꯟꯅ ꯊꯥꯒꯠꯆꯔꯤ꯫ ꯑꯩ ꯏꯊꯟꯇꯅ ꯑꯁꯤ ꯄꯥꯡꯊꯣꯛꯄ ꯉꯝꯗꯦ꯫ ꯑꯩꯈꯣꯏꯒꯤ ꯏꯆꯦ ꯏꯆꯟ ꯃꯌꯥꯝꯁꯤꯅ ꯃꯇꯦꯡ ꯇꯧꯔꯛꯄꯗꯒꯤ ꯑꯩꯁꯨ ꯄꯥꯡꯊꯣꯛꯄ ꯉꯝꯕꯅꯤ꯫ ꯃꯇꯝ ꯄꯨꯝꯅꯃꯛꯇ ꯑꯩꯈꯣꯏ ꯏꯆꯦ ꯏꯆꯟꯅꯁꯨ ꯄꯥꯡꯊꯣꯛꯃꯤꯟꯅꯁꯤ, ꯃꯇꯦꯡ ꯇꯧꯕꯤꯔꯛꯎ꯫ ꯂꯣꯏꯅꯅ ꯑꯩꯈꯣꯏꯒꯤ ꯏꯈꯨꯔꯥ ꯀꯥꯃꯦꯁꯣꯔ, ꯈꯨꯔꯥꯈꯥꯇꯣꯟ, ꯍꯥꯟꯇꯣꯡ, ꯃꯣꯏ ꯃꯌꯥꯝꯁꯨ ꯃꯇꯦꯡ ꯄꯤꯕꯗꯒꯤ ꯑꯩꯅ ꯉꯁꯤ ꯊꯧꯅꯥ ꯐꯅ ꯄꯥꯡꯊꯣꯛꯄ ꯉꯝꯖꯕꯅꯤ꯫ ꯑꯗꯨꯒ ꯑꯩꯈꯣꯏ ꯏꯆꯦꯅ ꯍꯥꯏꯕ ꯃꯇꯨꯡ ꯏꯟꯅ ꯉꯔꯥꯡꯁꯦ ꯑꯩꯁꯨ ꯁꯩꯔꯦꯡ ꯃꯇꯦꯛ ꯃꯆꯥ ꯑꯃ ꯏꯖꯩ꯫ ꯁꯩꯔꯦꯡꯁꯦ ꯑꯁꯤꯁꯦ ꯑꯩꯅ ꯏꯁꯥ ꯏꯊꯟꯇꯅ, ꯍꯥꯏꯗꯤ ꯃꯤꯅ ꯍꯪꯉꯛꯇꯕꯤꯗ, "ꯅꯨꯡꯉꯥꯏꯔꯤꯕ꯭ꯔꯣ? ꯀꯃꯥꯏ ꯄꯥꯜꯂꯤ?" ꯍꯥꯏꯗꯕꯤꯗ, ꯏꯊꯟꯇꯅ ꯈꯨꯝꯖꯕ ꯄꯥꯎꯈꯨꯝ꯫ ꯏꯊꯟꯇꯅ ꯃꯤꯅ ꯍꯪꯗꯕꯤꯗ, ꯑꯁꯤꯁꯦ ꯑꯩꯅ ꯑꯩꯒꯤ ꯄꯥꯎꯈꯨꯝꯗ ꯃꯑꯣꯡꯗ ꯏꯖꯕꯅꯤ꯫ ꯍꯥꯏꯕꯗꯤ ꯄꯥꯟꯊꯣꯏ ꯀꯃꯥꯏꯅ ꯇꯧꯅ ꯄꯥꯜꯂꯤ ꯍꯥꯏꯕꯒꯤ ꯋꯥꯍꯪꯗꯣ ꯍꯪꯉꯛꯄꯗ ꯑꯩꯅ ꯈꯨꯝꯖꯕꯒꯤ ꯁꯩꯔꯦꯡꯅꯤ꯫ ꯑꯗꯣ ꯁꯩꯔꯦꯡꯁꯦ ꯄꯥꯡꯊꯣꯛꯆꯔꯒꯦ꯫ ꯁꯩꯔꯦꯡꯁꯤꯒꯤ ꯃꯃꯤꯡ ꯌꯥꯏꯐꯔꯤ꯫ ꯌꯥꯏꯐꯔꯤ, ꯌꯥꯏꯐꯔꯤ, ꯅꯨꯡꯉꯥꯏꯅ ꯄꯥꯟꯖꯔꯤ꯫ ꯏꯄꯥꯅ ꯈꯟꯕꯤꯔꯝꯃꯤ, ꯏꯃꯥꯅ ꯀꯣꯟꯕꯤꯗꯨꯅ ꯅꯨꯡꯉꯥꯏꯅ ꯄꯥꯜꯂꯤ, ꯌꯥꯏꯐꯕ ꯑꯣꯏꯔꯤ꯫ ꯂꯥꯏꯕꯛꯇꯤ ꯐꯗꯨꯅ, ꯃꯄꯨꯅ ꯆꯥꯟꯕꯤꯗꯨꯅ, ꯑꯋꯥꯠꯄ ꯂꯩꯇꯅ, ꯑꯅꯪꯕ ꯌꯥꯎꯗꯅ, ꯅꯨꯡꯉꯥꯏꯔꯤ ꯌꯥꯏꯐꯔꯤ, ꯅꯨꯡꯁꯤꯅ ꯄꯥꯟꯃꯤꯟꯅꯔꯤ꯫ ꯍꯣꯠꯅꯔꯤ, ꯍꯣꯠꯅꯔꯤ, ꯃꯤꯒ ꯃꯤꯃꯥꯟꯅꯅꯕ, ꯀꯧꯕꯅꯤ ꯏꯒꯤ ꯏꯆꯥ ꯄꯨꯝꯕ, ꯅꯨꯡꯁꯤꯅ ꯆꯥꯃꯤꯟꯅꯅꯤ, ꯍꯔꯥꯎꯅ ꯅꯣꯛꯃꯤꯟꯅꯅꯤ꯫ ꯂꯣꯏꯖꯔꯦ꯫ ꯃꯊꯪꯗ ꯍꯧꯖꯤꯛ ꯑꯩ ꯁꯩꯔꯦꯡ ꯄꯥꯕ ꯃꯇꯨꯡꯗ ꯑꯩꯈꯣꯏꯒꯤ ꯏꯄꯥꯅ ꯃꯐꯝꯁꯦ, ꯁꯤꯖꯟꯁꯦ ꯂꯣꯏꯔꯕꯅꯤꯅ ꯑꯩꯈꯣꯏ ꯃꯐꯝꯁꯦ ꯂꯣꯏꯕꯒꯤ ꯃꯇꯥꯡꯁꯤꯗ ꯑꯩꯈꯣꯏ ꯏꯄꯥꯅ ꯍꯥꯏꯕꯤꯅꯕꯒꯤꯗꯃꯛꯇ ꯊꯝꯖꯔꯤ꯫ ꯃꯌꯥꯝꯅ ꯃꯇꯝ ꯆꯥꯅ ꯂꯩꯔꯝꯃꯤꯕ ꯃꯐꯝ ꯑꯁꯤꯕꯨ ꯑꯍꯥꯟꯕꯒꯤꯗꯃꯛꯇ ꯃꯌꯥꯝꯗ ꯊꯥꯒꯠꯆꯔꯤ꯫ ꯑꯁꯤ ꯍꯥꯏꯔꯒ ꯑꯩꯈꯣꯏꯒꯤ ꯃꯐꯝ ꯑꯁꯤ ꯉꯔꯥꯡ ꯑꯁꯤꯗ ꯂꯣꯏꯁꯤꯟꯖꯔꯦ꯫ ꯑꯩꯈꯣꯏꯒꯤ ꯁꯦ ꯇꯞꯅ ꯃꯇꯥꯡꯗ ꯂꯥꯛꯅꯕ ꯇꯧꯔꯁꯤ꯫